ꯅꯧꯔꯤꯕꯅꯤꯅ, ꯉꯁꯥꯏ ꯑꯣꯅꯔꯦꯕꯜ ꯃꯤꯅꯤꯁꯇꯔ ꯐꯣꯔꯦꯁꯅꯁꯨ ꯍꯥꯏꯕꯤꯈ꯭ꯔꯦ, ꯄꯥꯏꯔꯛꯄꯗ ꯉꯥꯏꯔꯤꯕꯅꯤꯅ ꯁꯤꯗ ꯑꯩꯈꯣꯏ ꯀ꯭ꯋꯦꯁꯆꯟ ꯌꯥꯝꯅ ꯇꯧꯅꯤꯡꯗꯦ꯫ ꯑꯗꯨꯕꯨ ꯁꯥꯔ, ꯏꯟꯐꯣꯔꯃꯦꯁꯟ ꯑꯗꯨꯒ ꯑꯩꯈꯣꯏ ꯈꯪꯃꯤꯟꯅꯕ ꯌꯥꯕ ꯍꯥꯏꯕ ꯇꯥꯔꯦ, ꯑꯗꯨꯒꯤ ꯃꯑꯣꯡꯗ ꯑꯩ ꯈꯤꯇꯪ ꯊꯝꯖꯒꯦ꯫ ꯑꯗ ꯑꯩ ꯑꯍꯥꯟꯕꯗ ꯁꯥꯔ, ꯉꯁꯤꯒꯤ ꯗꯤꯃꯥꯟ ꯅꯝꯕꯔ 6, ꯑꯩꯈꯣꯏꯒꯤ ꯇ꯭ꯔꯥꯟꯁꯄꯣꯔꯠ ꯍꯥꯏꯕ ꯇꯥꯔꯦ꯫ ꯃꯁꯤ ꯁꯥꯔ, ꯀꯩꯅꯣꯅꯤ, ꯑꯩꯈꯣꯏ ꯃꯅꯤꯄꯨꯔꯁꯤ ꯌꯥꯝꯅ ꯄꯤꯛꯄ, ꯑꯗꯨꯒ ꯑꯩꯈꯣꯏꯒꯤ ꯑꯃꯠꯇ ꯉꯥꯏꯖꯔꯕ ꯏꯝꯐꯥꯜ ꯁꯤꯇꯤꯁꯤ ꯁꯥꯔ, ꯑꯩꯈꯣꯏꯒꯤ ꯌꯦꯡꯕꯗ ꯀꯔꯤ ꯍꯥꯏꯒꯅꯤ, ꯈ꯭ꯋꯥꯏꯗꯒꯤ ꯃꯣꯠꯄ ꯁꯤꯇꯤ, ꯑꯗꯨꯒ ꯈ꯭ꯋꯥꯏꯗꯒꯤ ꯇ꯭ꯔꯥꯐꯤꯛ ꯖꯥꯝ ꯑꯣꯏꯕ, ꯃꯁꯛ ꯌꯥꯝꯅ ꯊꯤꯕ ꯍꯥꯏꯕ ꯇꯥꯏ, ꯑꯃ ꯑꯣꯏꯕ, ꯃꯁꯤ ꯐꯖꯍꯟꯅꯤꯡꯗꯅ, ꯃꯁꯤ ꯇꯉꯥꯏ ꯐꯗꯅ ꯉꯁꯤꯒꯤ ꯑꯩ ꯇ꯭ꯔꯥꯟꯁꯄꯣꯔꯠꯀꯤ ꯃꯇꯥꯡꯗ ꯀꯠ ꯃꯣꯁꯟ ꯑꯃ ꯑꯩ ꯊꯥꯡꯒꯠꯆꯕꯅꯤ ꯁꯥꯔ꯫ ꯒꯣꯔꯃꯦꯟꯒꯤ ꯔꯤꯄꯣꯔꯠꯀꯤ ꯃꯇꯨꯡ ꯏꯟꯅ ꯁꯥꯔ, ꯑꯩꯒꯤ ꯈꯨꯠꯇ ꯂꯩꯖꯕ ꯔꯤꯄꯣꯔꯠꯁꯦ 2024 ꯐꯥꯎꯕ, ꯁꯦꯞꯇꯦꯝꯕꯔ ꯐꯥꯎꯕꯒꯤ, ꯁꯤ ꯐꯥꯎꯕꯒꯤ ꯃꯅꯨꯡꯗ ꯑꯩꯈꯣꯏꯒꯤ ꯚꯦꯍꯤꯀꯦꯜ ꯍꯥꯏꯕ ꯇꯥꯔꯦ, ꯒꯥꯔꯤꯒꯤ ꯃꯁꯤꯡꯁꯤ 5,86,729ꯁꯤ ꯂꯩ ꯁꯥꯔ꯫ ꯑꯗꯣ ꯍꯥꯏꯔꯤꯕ ꯒꯥꯔꯤꯁꯤꯡꯁꯤ ꯑꯩꯈꯣꯏꯒꯤ 2000 ꯑꯗꯨꯋꯥꯏꯗꯗꯤ 3.6 ꯍꯥꯏꯕ ꯇꯥꯔꯦ, ꯑꯗꯨꯋꯥꯏꯒꯤ ꯆꯥꯡꯗ ꯂꯩ ꯁꯥꯔ꯫ ꯑꯗꯨ ꯆꯍꯤ 2ꯃꯨꯛꯁꯤꯗ ꯒꯥꯔꯤꯁꯤ, ꯆꯍꯤ ꯈꯔꯁꯤꯗ ꯍꯥꯏꯕ ꯇꯥꯔꯦ, ꯒꯥꯔꯤꯁꯤ ꯂꯥꯈ 2ꯒ ꯁꯝ ꯊꯥꯎꯖꯟ ꯈꯔ ꯁꯤ ꯍꯦꯟꯒꯠꯅ ꯂꯩꯕ ꯁꯥꯔ꯫ ꯍꯧꯖꯤꯛ ꯍꯧꯖꯤꯛ ꯁꯥꯔ, ꯑꯩꯈꯣꯏꯒꯤ ꯏꯝꯐꯥꯜ ꯁꯤꯇꯤ ꯃꯅꯨꯡꯗ ꯍꯥꯏꯕ ꯇꯥꯏ, ꯂꯩꯔꯤꯕ ꯂꯝꯕꯤꯁꯤꯡ ꯑꯁꯤ ꯑꯩꯈꯣꯏ ꯃꯃꯥꯡꯒꯤ ꯀꯣꯡꯒ꯭ꯔꯦꯁ ꯂꯦꯗ ꯒꯣꯔꯃꯦꯟ ꯑꯗꯨꯒꯤ ꯃꯇꯝꯗ ꯑꯩꯈꯣꯏꯅ ꯄꯥꯛꯊꯣꯛ ꯆꯥꯎꯊꯣꯛꯑꯝꯕ, ꯑꯩ ꯏꯁꯥꯃꯛꯅ ꯋꯥꯔꯛꯁ ꯃꯤꯅꯤꯁꯇꯔ ꯑꯣꯏꯖꯔꯤꯉꯩ ꯍꯥꯏꯕ ꯇꯥꯏ, ꯃꯇꯝꯗꯨꯗ, ꯉꯁꯤꯗꯒꯤꯅ ꯆꯍꯤ 10ꯒꯤ ꯃꯃꯥꯡ ꯑꯗꯨꯋꯥꯏ ꯃꯇꯝꯗ ꯄꯥꯛꯊꯣꯛ ꯆꯥꯎꯊꯣꯛꯑꯝꯕꯗꯒꯤ ꯍꯦꯟꯅ ꯍꯧꯖꯤꯛꯁꯤ ꯁꯥꯔ ꯑꯩꯈꯣꯏ ꯄꯥꯛꯊꯣꯛ ꯆꯥꯎꯊꯣꯛꯇ꯭ꯔꯦ꯫ ꯒꯥꯔꯤ ꯃꯁꯤꯡ ꯍꯦꯟꯒꯠꯂꯛꯏ ꯍꯥꯏꯗꯅ ꯆꯍꯤ ꯈꯨꯗꯤꯡꯒꯤ ꯂꯝꯕꯤ ꯄꯥꯛꯊꯣꯛꯄꯗꯤ ꯌꯥꯗꯕꯅꯤꯅ, ꯑꯩꯅ ꯍꯧꯖꯤꯛ ꯍꯧꯖꯤꯛꯇꯤ ꯑꯣꯅꯔꯦꯕꯜ ꯆꯤꯐ ꯃꯤꯅꯤꯁꯇꯔꯅ ꯄꯥꯏꯕꯤꯔꯤꯕꯅꯤꯅ, ꯑꯩꯅ ꯁꯖꯦꯁꯟ ꯇꯧꯖꯅꯤꯡꯕꯁꯦ, ꯒꯥꯔꯤ ꯃꯁꯤꯡ ꯍꯦꯟꯒꯠꯂꯛꯄꯁꯤ, ꯃꯁꯤ ꯀꯥꯡꯂꯣꯟ ꯑꯃꯒꯤ, ꯍꯥꯏꯗꯤ ꯁꯤꯁꯇꯦꯝ ꯑꯃꯒꯤ ꯃꯈꯥꯗ, ꯄꯣꯂꯤꯁꯤ ꯑꯃꯒꯤ ꯃꯈꯥꯗ ꯃꯁꯤ ꯑꯩ ꯍꯦꯟꯒꯠꯅꯕ ꯇꯧꯔꯒꯗꯤ, ꯁꯥꯔ, ꯇ꯭ꯔꯥꯐꯤꯛ ꯖꯥꯝꯗꯒꯤ ꯈꯔ ꯍꯟꯊꯒꯗ꯭ꯔꯥ ꯍꯥꯏꯗꯅ ꯈꯜꯂꯤ꯫ ꯑꯅꯤꯁꯨꯕꯗ, ꯁꯥꯔ, ꯑꯩꯈꯣꯏꯒꯤ ꯃꯤꯌꯥꯝꯁꯤꯡꯁꯤꯒꯤ ꯆꯠꯊꯣꯛ ꯆꯠꯁꯤꯟ ꯇꯧꯔꯤꯕꯁꯤ ꯑꯩꯈꯣꯏ ꯅꯤꯌꯣꯝ ꯑꯃꯒꯤ ꯃꯈꯥꯗ, ꯊꯧꯁꯤꯜ ꯑꯃꯒꯤ ꯃꯈꯥꯗ ꯇꯉꯥꯏ ꯐꯗꯅ ꯇꯧꯔꯒꯗꯤ, ꯑꯩꯈꯣꯏ ꯄ꯭ꯔꯖꯥꯁꯤꯡ ꯑꯁꯤꯅ ꯆꯠꯄꯗ ꯐ꯭ꯔꯤꯂꯤ ꯆꯠꯄ ꯌꯥꯒꯗꯧꯔꯤꯕꯅꯤ꯫ ꯑꯗꯨꯅ ꯃꯗꯨꯃꯁꯨ ꯑꯩ ꯃꯗꯨꯒꯤ ꯁꯤꯁꯇꯦꯝ ꯑꯃ ꯁꯦꯝꯍꯟꯅꯤꯡꯉꯤ ꯍꯥꯏꯗꯅ ꯑꯩ ꯊꯝꯖꯒꯦ꯫ ꯆꯥꯎꯈꯠꯄ ꯂꯝꯁꯤꯡꯗ, ꯁꯥꯔ, ꯑꯩꯈꯣꯏꯅ ꯁꯨꯝ ꯊꯦꯡꯅꯖꯕꯗ, ꯀꯅꯥꯒꯨꯝꯕ ꯑꯃꯅ ꯒꯥꯔꯤꯁꯤ ꯂꯩꯕ ꯇꯥꯔꯒꯗꯤ ꯑꯩꯈꯣꯏ ꯒꯥꯔꯤꯒꯤ ꯒꯦꯔꯦꯖ ꯍꯥꯏꯕ ꯇꯥꯏ, ꯒꯥꯔꯤꯒꯤ ꯊꯝꯐꯝꯁꯤ ꯍꯥꯟꯅ ꯑꯩꯈꯣꯏ ꯂꯩꯔꯀꯥꯟꯗ, ꯃꯗꯨꯒꯤ ꯃꯐꯝꯗꯨ ꯂꯩꯔꯦ ꯍꯥꯏꯕꯒꯤ ꯃꯥꯒꯤ ꯃꯔꯤ ꯂꯩꯅꯕ ꯗꯤꯄꯥꯔꯠꯃꯦꯟꯗꯨꯗ ꯃꯗꯨ ꯁꯣ ꯇꯧꯔꯀꯥꯟꯗ ꯑꯩꯈꯣꯏꯒꯤ ꯒꯥꯔꯤ ꯂꯩꯕꯒꯤ ꯑꯌꯥꯕꯁꯤ ꯄꯤ꯫ ꯃꯔꯝꯗꯤ ꯃꯁꯤ ꯀꯔꯤꯒꯤꯅꯣ ꯍꯥꯏꯔꯀꯥꯟꯗ, ꯒꯥꯔꯤꯁꯤ ꯂꯩꯔꯀꯥꯟꯗ ꯃꯥꯒꯤ ꯑꯩꯈꯣꯏꯒꯤ ꯊꯝꯐꯝꯁꯤ ꯂꯩꯇ ꯌꯥꯗꯕ, ꯁꯤ ꯌꯥꯝꯅ ꯑꯩꯈꯣꯏꯒꯤ ꯌꯥꯝ ꯐꯖꯕ ꯁꯤꯁꯇꯦꯝꯅꯤ ꯍꯥꯏꯇꯥꯔꯦ꯫ ꯑꯩꯈꯣꯏꯗꯤ ꯁꯥꯔꯅ ꯈꯪꯕꯤꯔꯤꯗꯨ ꯉꯥꯏꯔꯦ, ꯑꯩꯈꯣꯏ ꯊꯪꯒꯥꯜ ꯕꯖꯥꯔ, ꯄꯥꯎꯅꯥ ꯕꯖꯥꯔ ꯂꯩꯔꯤꯕ ꯑꯩꯈꯣꯏꯒꯤ ꯀꯩꯊꯦꯜ ꯗꯨꯀꯥꯟ ꯃꯄꯨ ꯍꯥꯏꯒꯗ꯭ꯔꯥ, ꯒꯥꯔꯤꯁꯤ ꯊꯧꯔꯛꯑꯅꯤ, ꯊꯧꯔꯛꯑꯒ ꯑꯩꯈꯣꯏꯒꯤ ꯁꯣꯔꯣꯛꯀꯤ ꯅꯥꯀꯜꯗ ꯑꯗꯨꯝ ꯒꯦꯔꯦꯖ ꯑꯣꯏꯁꯜꯂꯅꯤ, ꯅꯝꯐꯨꯗ ꯑꯗꯨꯝ ꯈꯥꯝꯖꯤꯜꯂ ꯊꯝꯃꯅꯤ꯫ ꯑꯗꯨꯅ ꯁꯤꯒꯨꯝꯕ ꯁꯤꯁꯇꯦꯝ, ꯁꯤꯒꯨꯝꯕ ꯍꯥꯏꯗꯤ ꯒꯥꯔꯤꯁꯤꯡ ꯑꯗꯨꯅ ꯁꯣꯔꯣꯛꯇ, ꯍꯥꯏꯗꯤ ꯃꯌꯥꯗ ꯈꯥꯝꯖꯤꯜꯂꯒ, ꯃꯇꯥꯏꯗ ꯈꯥꯝꯖꯤꯜꯂꯒ ꯂꯝꯕꯤꯒꯤ ꯍꯥꯏꯗꯤ ꯇ꯭ꯔꯥꯐꯤꯛ ꯖꯥꯝ ꯑꯣꯏꯍꯜꯂꯤꯕꯁꯦ ꯑꯗꯨꯒꯨꯝꯕ ꯒꯥꯔꯤ ꯈꯥꯝꯕꯁꯤꯡꯗꯨꯅꯁꯨ ꯃꯔꯨ ꯑꯣꯏꯔꯦ꯫ ꯍꯧꯖꯤꯛꯇꯤ ꯁꯥꯔ, ꯑꯩꯈꯣꯏꯒꯤ ꯊꯪꯒꯥꯜ ꯕꯖꯥꯔ, ꯄꯥꯎꯅꯥ ꯕꯖꯥꯔ ꯈꯛꯇ ꯅꯠꯇꯅ ꯑꯩꯈꯣꯏꯒꯤ ꯁꯤꯒꯤ ꯏꯝꯐꯥꯜ ꯑꯃꯁꯨꯡ ꯒ꯭ꯔꯦꯇꯔ ꯏꯝꯐꯥꯜꯒꯤ ꯑꯀꯣꯏꯕꯗ ꯂꯩꯔꯤꯕ ꯂꯝꯁꯤꯡꯗ ꯑꯩꯈꯣꯏ ꯁꯟꯗꯣꯔꯛꯑꯦ꯫ ꯑꯗꯨꯒ ꯁꯣꯔꯣꯛꯇ ꯒꯥꯔꯤ ꯈꯥꯝꯕꯒꯤ ꯁꯤꯁꯇꯦꯝꯁꯤ ꯃꯁꯤ ꯆꯠꯅꯕꯤ ꯑꯃ ꯑꯣꯏꯅ ꯇꯧꯔꯦ꯫ ꯃꯁꯤ ꯇꯁꯦꯡꯅ ꯍꯥꯏꯔꯒꯗꯤ ꯃꯁꯤ ꯇꯧꯍꯟꯅꯤꯡꯗꯕ ꯍꯥꯏꯇꯥꯔꯦ꯫ ꯑꯗꯨꯅ ꯁꯤꯒꯨꯝꯕ ꯁꯤꯁꯇꯦꯝ ꯃꯌꯥꯝꯁꯦ, ꯁꯤꯒꯤ ꯃꯊꯛꯁꯤꯗ ꯑꯃꯨꯛ ꯁꯥꯔ ꯑꯩꯈꯣꯏꯒꯤ ꯑꯣꯇꯣ ꯔꯤꯛꯁꯣ, ꯑꯗꯒꯤ ꯏ ꯔꯤꯛꯁꯣ ꯍꯥꯏꯒꯗ꯭ꯔꯥ, ꯃꯌꯥꯝꯁꯤꯅ ꯍꯧꯖꯤꯛꯁꯤ ꯕꯖꯥꯔ ꯃꯅꯨꯡꯗ ꯑꯩꯈꯣꯏ ꯂꯣꯏꯅꯃꯛꯅ ꯆꯠꯅꯔꯤꯕ ꯉꯥꯛꯇꯅꯤ꯫ ꯕꯖꯥꯔꯒꯤ ꯃꯐꯝ ꯈꯨꯗꯤꯡꯃꯛꯇ ꯑꯊꯤꯡꯕ ꯂꯩꯇꯅ ꯄꯪꯆꯪꯗ ꯆꯪꯕ ꯌꯥꯕ, ꯁꯤꯁꯤꯅꯁꯨ ꯍꯦꯟꯅ ꯑꯃꯨꯛꯀ ꯍꯦꯟꯅ ꯑꯩꯈꯣꯏꯒꯤ ꯇ꯭ꯔꯥꯐꯤꯛ ꯖꯥꯝ ꯑꯣꯏꯕꯒꯤ ꯁꯤꯁꯇꯦꯝꯁꯤ ꯊꯣꯛꯑꯦ꯫ ꯑꯗꯨꯅ ꯑꯩꯅ ꯁꯖꯦꯁꯟ ꯇꯧꯖꯅꯤꯡꯕꯁꯦ, ꯁꯔꯀꯥꯔꯒꯤ ꯑꯅꯧꯕ ꯑꯣꯏꯔꯒꯁꯨ ꯀꯔꯤ ꯄꯣꯂꯤꯁꯤ ꯇꯧꯕꯤꯕ ꯂꯩꯔꯦ ꯍꯥꯏꯔꯤꯕ ꯁꯤꯒꯨꯝꯕ ꯇ꯭ꯔꯥꯐꯤꯛ ꯖꯥꯝ ꯑꯣꯏꯔꯤꯕꯁꯤ ꯊꯣꯛꯇꯅꯕ, ꯑꯗꯨꯒ ꯃꯁꯤꯒꯤ ꯇ꯭ꯔꯥꯟꯁꯄꯣꯔꯠ ꯄꯣꯂꯤꯁꯤ ꯑꯃ ꯁꯥꯔ ꯑꯩ ꯊꯝꯍꯟꯅꯤꯡꯉꯤ꯫ ꯃꯔꯝꯗꯤ ꯑꯩꯈꯣꯏꯒꯤ ꯍꯧꯖꯤꯛ ꯃꯊꯣꯡ ꯃꯔꯝ ꯈꯪꯗꯕ, ꯑꯩꯅ ꯉꯁꯥꯏ ꯍꯥꯏꯖꯔꯤꯕ ꯚꯦꯀꯦꯜꯁꯦ 2020ꯗ ꯂꯩꯔꯝꯕꯗꯨ 2024ꯗ ꯍꯦꯟꯒꯠꯂꯛꯈꯤꯕ ꯃꯁꯤꯡ, 24ꯗꯒꯤꯅ ꯍꯧꯖꯤꯛ ꯐꯥꯎꯕꯗ ꯍꯦꯟꯒꯠꯂꯛꯏꯕ ꯃꯁꯤꯡꯁꯤ ꯑꯗꯨꯛꯀꯤ ꯃꯇꯤꯛ ꯌꯥꯝꯅ ꯁꯥꯔ ꯍꯦꯟꯒꯠꯂꯛꯈ꯭ꯔꯦ꯫ ꯑꯗꯨꯅ ꯃꯁꯤꯒꯤ ꯇ꯭ꯔꯥꯐꯤꯛ ꯑꯁꯤ ꯀꯣꯛꯅꯅꯕ ꯑꯩꯈꯣꯏ ꯁꯔꯀꯥꯔꯒꯤ ꯁꯥꯏꯠꯇꯒꯤ ꯇ꯭ꯔꯥꯟꯁꯄꯣꯔꯠ ꯗꯤꯄꯥꯔꯠꯃꯦꯟꯒꯤ ꯑꯣꯏꯕ ꯑꯗꯨꯒꯨꯝꯕ ꯒꯚꯔꯟꯃꯦꯟꯠꯀꯤ ꯒꯥꯔꯤꯁꯤꯡꯁꯤ ꯑꯩꯈꯣꯏꯒꯤ ꯃꯇꯝ ꯃꯥꯡꯍꯟꯗꯅ ꯒꯥꯔꯤꯁꯤ ꯃꯁꯤꯡ ꯈꯔ ꯌꯥꯝꯅ ꯆꯦꯜꯍꯜꯂꯒ ꯄꯕ꯭ꯂꯤꯛꯁꯤꯡꯁꯤꯅ ꯃꯗꯨꯒꯤ ꯆꯠꯊꯣꯛ ꯆꯠꯁꯤꯟꯒꯤ ꯈꯨꯗꯣꯡꯆꯥꯕ ꯐꯪꯍꯟꯕ, ꯑꯗꯨꯒ ꯑꯩꯈꯣꯏꯒꯤ ꯑꯍꯤꯡ ꯑꯊꯦꯡꯕꯗ ꯀꯔꯤꯗ ꯊꯦꯡꯉꯦ ꯀꯥꯟꯗ ꯒꯥꯔꯤ ꯐꯪꯉꯣꯏ ꯍꯥꯏꯕꯒꯤ ꯄꯨꯛꯅꯤꯡꯗ ꯈꯜꯍꯟꯗꯕ, ꯑꯗꯨꯃꯥꯏꯅ ꯇꯧꯕꯤꯔꯒ, ꯁꯨꯝ ꯁꯖꯦꯁꯟꯒꯤ ꯋꯥꯅꯤ, ꯁꯤꯁꯇꯦꯝ ꯈꯔ ꯇꯧꯔꯒ, ꯑꯗꯨ ꯅꯠꯇꯕ ꯑꯇꯩ ꯁꯤꯁꯇꯦꯝ ꯑꯈꯪ ꯑꯍꯩꯁꯤꯡꯒ, ꯑꯦꯛꯁꯄꯥꯔꯠꯁꯤꯡꯒ ꯇꯥꯟꯅꯕꯤꯔꯒ, ꯑꯇꯩ ꯑꯇꯩ ꯁ꯭ꯇꯦꯠꯀꯤ ꯇ꯭ꯔꯥꯐꯤꯛ ꯁꯤꯁꯇꯦꯝꯁꯤ ꯌꯦꯡꯕꯤꯔꯀꯥꯟꯗ, ꯑꯩꯈꯣꯏꯒꯤ ꯃꯁꯤꯒꯤ ꯇ꯭ꯔꯥꯟꯁꯄꯣꯔꯠꯀꯤ ꯁꯤꯁꯇꯦꯝ ꯑꯃ ꯁꯔꯀꯥꯔꯁꯤꯅ ꯄꯥꯏꯈꯠꯍꯟꯅꯤꯡꯉꯤ꯫ ꯑꯗꯨ ꯄꯥꯏꯈꯠꯄꯤꯕ ꯂꯩꯔꯕ꯭ꯔꯥ? ꯂꯩꯇ꯭ꯔꯒꯗꯤ ꯄꯥꯏꯈꯠꯅꯕ ꯀꯔꯤ ꯀꯔꯤ ꯇꯧꯕꯤꯕ ꯌꯥꯕꯒꯦ ꯍꯥꯏꯕ ꯁꯤꯃ ꯑꯩ ꯇ꯭ꯔꯥꯐꯤꯛ ꯁꯤꯁꯇꯦꯝ, ꯑꯩꯈꯣꯏ ꯇ꯭ꯔꯥꯟꯁꯄꯣꯔꯠ ꯁꯤꯁꯇꯦꯝꯒꯤ ꯃꯇꯥꯡꯗ ꯑꯩ ꯁꯨꯃꯥꯏꯅ ꯊꯝꯖꯒꯦ ꯁꯥꯔ꯫ ꯑꯗꯣ ꯑꯩꯈꯣꯏ ꯒꯥꯔꯤ ꯄꯥꯔꯀꯤꯡ ꯑꯣꯏꯍꯟꯕꯁꯦ ꯁꯥꯔ, ꯑꯩꯈꯣꯏꯒꯤ ꯏꯝꯐꯥꯜ ꯃ꯭ꯌꯨꯅꯤꯁꯤꯄꯥꯂꯤꯇꯤꯅ ꯀꯣꯟꯕ ꯖꯒꯥ ꯑꯌꯥꯝꯕꯁꯤ ꯑꯩꯈꯣꯏꯒꯤ ꯂꯝꯕꯤ ꯃꯌꯥꯏꯗ ꯂꯣꯏꯅ ꯄꯥꯔꯀꯤꯡꯁꯤ ꯄꯤꯕꯗꯧꯅ ꯇꯧꯕ ꯍꯥꯏꯕ ꯇꯥꯔꯦ꯫ ꯑꯗꯣ ꯍꯥꯏꯔꯤꯕ ꯄꯥꯔꯀꯤꯡ ꯄꯤꯊꯣꯛꯏꯕꯁꯤ ꯑꯩꯈꯣꯏ ꯈꯪꯉꯤ, ꯀꯅꯥꯒꯨꯝꯕ ꯃꯤꯑꯣꯏ ꯈꯔꯗ ꯃꯁꯤꯒꯤ ꯐꯤ ꯈꯣꯝꯍꯜꯂꯒ ꯃꯗꯨꯗꯒꯤ ꯀꯥꯔꯛꯄꯗꯨꯅ ꯑꯩꯈꯣꯏꯒꯤ IMC ꯍꯥꯏꯕ ꯇꯥꯔꯦ, ꯏꯝꯐꯥꯜ ꯃ꯭ꯌꯨꯅꯤꯁꯤꯄꯥꯜ ꯀꯥꯎꯟꯁꯤꯜꯒꯤ ꯑꯗꯨꯒꯨꯝꯕ ꯏꯟꯀꯝ ꯑꯣꯏꯅ ꯁꯤꯖꯤꯟꯅꯩ꯫ ꯑꯗꯣ ꯍꯥꯏꯔꯤꯕ ꯒꯥꯔꯤ ꯈꯥꯝꯕꯒꯤ ꯃꯌꯥꯏꯗ ꯄꯤꯊꯣꯛꯄꯒꯤ ꯁꯤꯁꯇꯦꯝꯁꯤꯁꯨ ꯁꯥꯔ, ꯑꯩꯈꯣꯏ ꯆꯨꯝꯅ ꯒꯥꯔꯤ ꯑꯃꯈꯛꯇ ꯅꯠꯇꯕ ꯗꯕꯜ ꯄꯥꯔꯀꯤꯡꯒꯤ ꯇꯥꯏꯞꯇ, ꯗꯕꯜ ꯄꯥꯔꯀꯤꯡꯗꯤ ꯍꯦꯜꯂꯗꯨꯅ ꯇ꯭ꯔꯤꯄꯜ ꯄꯥꯔꯀꯤꯡꯒꯤ ꯇꯥꯏꯞꯇ ꯃꯁꯥ ꯁꯟꯗꯣꯛꯑꯒ ꯈꯥꯝꯃꯛꯄ꯫ ꯁꯤꯅꯁꯨ ꯃꯔꯝ ꯑꯣꯏꯔꯒ ꯑꯩꯈꯣꯏꯒꯤ ꯂꯝꯕꯤ ꯃꯌꯥꯏꯗ ꯄꯥꯔꯀꯤꯡ ꯄꯤꯕꯁꯤꯅ ꯄ꯭ꯔꯖꯥꯁꯤꯡꯒꯤ ꯆꯠꯊꯣꯛ ꯆꯠꯁꯤꯟꯗ ꯌꯥꯝꯅ ꯍꯥꯏꯗꯤ ꯈꯨꯗꯣꯡꯆꯥꯗꯕꯗꯨ ꯊꯦꯡꯅꯍꯜꯂꯤ ꯁꯥꯔ꯫ ꯑꯗꯨꯅ ꯃꯁꯤꯃꯁꯨ ꯀꯔꯤ ꯇꯧꯔꯒ ꯀꯣꯛꯍꯟꯒꯗꯒꯦ ꯍꯥꯏꯕꯗꯨ ꯑꯩ ꯁꯔꯀꯥꯔꯅ ꯃꯁꯤ ꯄꯥꯏꯈꯠꯍꯟꯅꯤꯡꯉꯤ꯫ ꯑꯩ ꯄꯣꯂꯤꯁꯤ ꯑꯣꯏꯅ ꯑꯗꯨꯝ ꯁꯖꯦꯁꯟ ꯑꯣꯏꯅ ꯇꯧꯖꯔꯕꯅꯤ ꯁꯥꯔ, ꯀꯣꯏꯁꯟ ꯍꯪꯗ꯭ꯔꯕꯅꯤ꯫ ꯑꯗꯨꯕꯨ ꯄꯣꯂꯤꯁꯤ ꯂꯩꯔꯝꯃꯒꯁꯨ ꯑꯗꯨ ꯍꯣꯔꯦꯟ ꯑꯣꯅꯔꯦꯕꯜ ꯄꯥꯏꯕꯤꯔꯤꯕ ꯆꯤꯐ ꯃꯤꯅꯤꯁꯇꯔꯅ ꯃꯗꯨꯒꯤ ꯔꯤꯄ꯭ꯂꯥꯏꯗꯨ ꯄꯤꯕꯤꯔꯒꯗꯤ ꯅꯨꯡꯉꯥꯏꯒꯅꯤ ꯁꯥꯔ꯫ ꯁꯥꯔ, ꯑꯩꯈꯣꯏ ꯚꯦꯍꯤꯀꯦꯜ ꯁ꯭ꯀ꯭ꯔꯦꯞ ꯄꯣꯂꯤꯁꯤ ꯂꯥꯎꯊꯣꯛꯈ꯭ꯔꯦ ꯁꯔꯀꯥꯔꯁꯤꯅ ꯊꯥ 2-3ꯒꯤ ꯃꯃꯥꯡꯗ, ꯑꯩꯅ ꯅꯤꯡꯁꯤꯡꯕꯗ꯫ ꯃꯅꯤꯄꯨꯔꯒꯤ ꯇ꯭ꯔꯥꯟꯁꯄꯣꯔꯠ ꯗꯤꯄꯥꯔꯠꯃꯦꯟꯅ ꯍꯥꯏꯔꯤꯕ ꯚꯦꯍꯤꯀꯦꯜ ꯁ꯭ꯀ꯭ꯔꯦꯞ ꯄꯣꯂꯤꯁꯤꯁꯤ ꯑꯦꯅꯥꯎꯟꯁ ꯇꯧꯈ꯭ꯔꯦ, ꯂꯥꯎꯊꯣꯛꯈ꯭ꯔꯦ꯫ ꯑꯩꯈꯣꯏ ꯅꯦꯁꯅꯦꯜ ꯁ꯭ꯀ꯭ꯔꯦꯞ ꯄꯣꯂꯤꯁꯤꯗꯨꯃꯛ ꯆꯠꯅꯒꯅꯤ ꯍꯥꯏꯕꯒꯤ ꯑꯗꯨꯃꯥꯏꯅ ꯊꯝꯕꯤꯈꯤ ꯑꯩꯈꯣꯏꯅ ꯇꯥꯕꯗ꯫ ꯑꯗꯨ ꯑꯣꯏꯕ ꯇꯥꯔꯒꯗꯤ ꯁꯥꯔ, ꯑꯩꯈꯣꯏ ꯒꯥꯔꯤꯁꯦ 15 ꯏꯌꯔꯁ, ꯆꯍꯤ 15ꯒꯤ ꯃꯇꯨꯡꯗꯗꯤ ꯑꯩꯈꯣꯏ ꯁ꯭ꯀ꯭ꯔꯦꯞ ꯇꯧꯕ ꯇꯥꯕ꯫ ꯑꯗꯨꯕꯨ ꯑꯩꯈꯣꯏꯒꯤ ꯁ꯭ꯇꯦꯠ ꯑꯁꯤꯗ ꯑꯩꯈꯣꯏꯒꯤ ꯒ꯭ꯔꯤꯟ ꯇꯦꯛꯁ ꯊꯤꯕꯒꯤ ꯑꯗꯨꯒꯨꯝꯕ ꯂꯩꯔꯒꯅ ꯆꯍꯤ 5 ꯑꯃ ꯁꯥꯡꯗꯣꯛꯑꯒ ꯆꯍꯤ 20 ꯐꯥꯎꯕꯗꯅꯤ ꯒꯥꯔꯤ ꯑꯃ ꯁꯤꯖꯤꯟꯅꯕ ꯌꯥꯒꯗꯧꯔꯤꯁꯦ꯫ ꯑꯗꯨꯒꯤ ꯃꯇꯨꯡꯗ ꯁ꯭ꯀ꯭ꯔꯦꯞꯇ ꯑꯩꯈꯣꯏ ꯑꯣꯟꯊꯣꯛꯈ꯭ꯔꯒꯗꯣꯏꯅꯤ꯫ ꯒꯥꯔꯤ ꯑꯃ ꯁ꯭ꯀ꯭ꯔꯦꯞ ꯇꯧꯕ ꯍꯥꯏꯕꯁꯤ ꯁꯥꯔ, ꯃꯁꯤꯒꯤ ꯄꯣꯂꯤꯁꯤ ꯁꯣꯏꯗꯅ ꯂꯩꯔꯝꯒꯅꯤ꯫ ꯃꯗꯨꯒꯤ ꯄꯣꯂꯤꯁꯤꯗꯨꯒꯤ ꯃꯅꯨꯡꯗ ꯑꯩꯈꯣꯏ ꯒꯥꯔꯤꯁꯦ ꯑꯃ ꯁ꯭ꯀ꯭ꯔꯦꯞ ꯇꯧꯕ ꯇꯥꯔꯗꯤ, ꯍꯧꯖꯤꯛ ꯍꯧꯖꯤꯛ ꯃꯅꯤꯄꯨꯔꯒꯤ ꯑꯣꯏꯅ ꯃꯁꯤ ꯂꯥꯎꯊꯣꯛꯈ꯭ꯔꯕꯅꯤꯅ, ꯄꯣꯂꯤꯁꯤꯁꯤ ꯂꯥꯎꯊꯣꯛꯈ꯭ꯔꯕꯅꯤꯅ, ꯃꯁꯤ ꯑꯦꯛ ꯇꯧꯕ ꯍꯧꯕꯤꯔꯕ꯭ꯔꯥ, ꯍꯧꯗ꯭ꯔꯤꯕ꯭ꯔꯥ? ꯍꯧꯔꯒꯅ, ꯑꯣꯔ ꯍꯧꯔꯛꯀꯗꯧꯕ ꯑꯣꯏꯔꯒꯅ, ꯒꯥꯔꯤ ꯑꯃ ꯁ꯭ꯀ꯭ꯔꯦꯞ ꯇꯧꯕ ꯀꯥꯟꯗ ꯀꯗꯥꯏꯗ ꯄꯨꯔꯛꯀꯗꯧꯔꯤꯕꯅꯣ ꯍꯥꯏꯕꯗꯨ ꯁꯥꯔ, ꯃꯗꯨ ꯈꯪꯕ ꯄꯥꯝꯃꯤ꯫ ꯑꯗꯨꯒ ꯁ꯭ꯀ꯭ꯔꯦꯞ ꯇꯧꯔꯦ ꯍꯥꯏꯕꯒꯤ ꯁꯥꯔ, ꯑꯩꯈꯣꯏꯒꯤ ꯄꯣꯂꯤꯁꯤꯁꯤꯗ ꯌꯥꯎꯔꯤꯁꯦ, ꯒꯥꯔꯤ ꯀꯔꯤꯒꯨꯝꯕ ꯂꯣꯏꯔꯝꯕ ꯃꯤ ꯑꯃꯅ ꯃꯥꯒꯤ ꯆꯍꯤ 15 ꯑꯣꯔ ꯅꯠꯇ꯭ꯔꯒ ꯒ꯭ꯔꯤꯟ ꯁ꯭ꯇꯦꯠꯀꯤ ꯇꯦꯛꯁ ꯊꯤꯗꯅ ꯆꯍꯤ 20 ꯁꯨꯔꯕ ꯃꯇꯨꯡꯗ ꯁ꯭ꯀ꯭ꯔꯦꯞ ꯇꯧꯈ꯭ꯔꯒꯗꯤ, ꯃꯥꯒꯤ ꯁ꯭ꯀ꯭ꯔꯦꯞ ꯇꯧꯈ꯭ꯔꯦ ꯍꯥꯏꯕ ꯆꯦ, ꯑꯗꯨꯒꯨꯝꯕ ꯗꯣꯀꯨꯃꯦꯟꯁꯤꯡ ꯑꯗꯨ ꯄꯥꯏꯔꯀꯥꯟꯗ ꯑꯩꯈꯣꯏꯒꯤ 1 ꯌꯔ꯫ ꯃꯥꯅ ꯑꯇꯣꯞꯄ ꯒꯥꯔꯤ ꯑꯃ, ꯑꯅꯧꯕ ꯒꯥꯔꯤ ꯑꯃ ꯂꯩꯕ ꯀꯥꯟꯗ ꯂꯩꯒꯗꯧꯔꯤꯕ ꯀꯝꯄꯦꯅꯤꯗꯨꯗꯒꯤ ꯑꯩꯈꯣꯏꯒꯤ ꯈꯔ ꯄꯩꯁꯥ ꯈꯔ ꯇꯥꯅꯅꯕꯒꯤ ꯈꯨꯗꯣꯡꯆꯥꯕ ꯄꯤꯒꯅꯤ ꯍꯥꯏꯕꯒꯤ ꯍꯥꯏꯔꯤꯕ ꯄꯣꯂꯤꯁꯤꯁꯤꯗ ꯌꯥꯎꯏ ꯁꯥꯔ, ꯁꯦꯟꯇ꯭ꯔꯦꯜ ꯗ ꯚꯦꯀꯦꯟ ꯁ꯭ꯀ꯭ꯔꯦꯞ ꯄꯣꯂꯤꯁꯤꯁꯤꯗ꯫ ꯑꯗꯣ ꯍꯥꯏꯔꯤꯕ ꯑꯩꯈꯣꯏ ꯁ꯭ꯇꯦꯠꯀꯤ ꯑꯣꯏꯅ ꯂꯩꯔꯤꯕ ꯄꯣꯂꯤꯁꯤꯁꯤ ꯇꯧꯔꯛꯄ ꯇꯥꯔꯒꯅꯤ, ꯇꯧꯔꯅꯤ ꯍꯥꯏꯅ ꯂꯥꯎꯊꯣꯛꯈ꯭ꯔꯕꯅꯤꯅ, ꯃꯁꯤꯒꯤ ꯁ꯭ꯀ꯭ꯔꯦꯞ ꯇꯧꯈꯤꯕꯒꯤ ꯆꯦ ꯆꯥꯡꯁꯤꯡꯁꯤ ꯄꯥꯏꯔꯒ ꯑꯩꯈꯣꯏꯅ ꯑꯇꯣꯞꯄ ꯀꯝꯄꯦꯅꯤꯗ ꯒꯥꯔꯤ ꯂꯩꯅꯅꯕ ꯍꯣꯠꯅꯕꯗ ꯃꯗꯨꯒꯤ ꯄꯩꯁꯥ ꯇꯥꯅꯅꯕ ꯂꯩꯉꯥꯛꯅ ꯀꯔꯤ ꯀꯔꯤ ꯈꯪꯍꯟꯈꯤꯕ ꯂꯩꯈ꯭ꯔꯦ? ꯁꯤꯃꯁꯨ ꯂꯩꯔꯒꯗꯤ ꯈꯪꯅꯤꯡꯉꯤ ꯁꯥꯔ꯫ ꯁꯤꯒꯤ ꯃꯊꯛꯇ ꯁꯥꯔ, ꯑꯅꯧꯕ ꯒꯥꯔꯤ ꯑꯃ ꯂꯩꯔꯒ ꯄꯨꯔꯛꯄ ꯀꯥꯟꯗ ꯑꯩꯈꯣꯏꯒꯤ ꯔꯦꯖꯤꯁꯇ꯭ꯔꯦꯁꯟ ꯇꯧꯕ ꯈꯣꯠꯄꯅꯆꯤꯡꯕ ꯍꯧꯖꯤꯛꯇꯤ ꯄꯩꯁꯥ ꯃꯌꯥꯝ ꯑꯃ ꯆꯪꯉꯤ ꯁꯥꯔ꯫ ꯑꯗꯨꯒꯨꯝꯕꯗꯁꯨ ꯃꯗꯨꯒꯤ ꯔꯤꯗ꯭ꯌꯨꯁ ꯇꯧꯕ, ꯄꯩꯁꯥ ꯇꯥꯍꯟꯒꯅꯤ ꯍꯥꯏꯕꯒꯤ ꯑꯗꯨꯒꯨꯝꯕ ꯄꯣꯂꯤꯁꯤꯁꯤꯗ ꯌꯥꯎꯔꯤ꯫ ꯑꯗꯣ ꯍꯥꯏꯔꯤꯕꯁꯤꯡ ꯑꯁꯤ ꯑꯦꯅꯥꯎꯟꯁ ꯇꯧꯕꯤꯕ ꯂꯩꯈ꯭ꯔꯕ꯭ꯔꯥ ꯍꯥꯏꯕ ꯁꯤꯃꯇꯪ ꯇꯦꯟꯇꯛꯅ ꯁꯥꯔ, ꯇ꯭ꯔꯥꯟꯁꯄꯣꯔꯠꯇ ꯁꯤꯃꯈꯛ ꯊꯝꯖꯒꯦ꯫ Thank you.